Ngasagi nupi asina ma karigumba thaba amagidamagta mapanda chatke tawba matang asida ꯑꯩꯈꯣꯏꯒꯤ ꯅꯨꯄꯥꯁꯤꯅ ꯃꯥꯒꯤ ꯅꯨꯄꯤ ꯑꯁꯤꯗ ꯍꯥꯏꯖꯕꯅꯦꯕ ꯆꯥꯛ ꯈꯖꯤꯛꯇꯪ ꯊꯣꯡꯂꯝꯃꯨ ꯑꯩ ꯆꯥꯛ ꯂꯥꯝꯂꯦ ꯍꯥꯏꯗꯨꯅ ꯃꯇꯥꯡ ꯑꯁꯤꯗ ꯉꯁꯥꯏꯒꯤ ꯃꯥꯒꯤ ꯅꯨꯄꯤ ꯑꯁꯤꯅ ꯃꯥꯕꯨ ꯊꯤꯅ ꯆꯩꯔꯝꯂꯒ ꯑꯩ ꯊꯕꯛꯀꯤ ꯊꯣꯛꯀꯦ ꯇꯧꯔꯤꯕ ꯑꯁꯤꯗ ꯅꯪꯒꯤ ꯆꯥꯛ ꯑꯗꯨꯅ ꯍꯦꯟꯕꯔ ꯈꯖꯤꯛꯇꯪ ꯊꯣꯛꯄ ꯌꯥꯗꯦ ꯈꯣꯠꯄ ꯌꯥꯗꯦ ꯆꯥꯛ ꯊꯣꯡꯂꯧ ꯑꯗꯨ ꯇꯧꯔꯧ ꯃꯈꯜ ꯃꯈꯜꯒꯤ ꯀꯌꯥ ꯑꯃ ꯉꯥꯡꯂꯗꯨꯅ ꯅꯨꯄꯥ ꯑꯁꯤꯗ ꯉꯁꯥꯏꯒꯤ ꯃꯥꯒꯤ ꯅꯨꯄꯤ ꯑꯁꯤꯅ ꯆꯩꯔꯝꯕꯅꯦꯕ ꯆꯩꯔꯕ ꯃꯇꯨꯡꯗ ꯉꯁꯥꯏꯒꯤ ꯅꯨꯄꯤ ꯑꯁꯦ ꯃꯥꯒꯤ ꯇꯧꯐꯝ ꯊꯣꯛꯄꯗꯨꯒꯤ ꯃꯇꯨꯡ ꯏꯟꯅ ꯃꯥꯁꯦ ꯊꯣꯛꯈ꯭ꯔꯦꯕ ꯊꯣꯛꯂꯒ ꯉꯁꯥꯏꯒꯤ ꯅꯨꯄꯥ ꯑꯁꯦ ꯅꯨꯄꯤ ꯑꯗꯨꯅ ꯉꯥꯡꯂꯝꯂꯤꯕ ꯁꯛꯂꯝꯂꯤꯕꯁꯤꯡꯗꯣ ꯌꯥꯝꯅ ꯅꯨꯡꯉꯥꯏꯖꯗ꯭ꯔꯦꯕ ꯅꯨꯄꯤ ꯑꯁꯤꯅ ꯍꯜꯂꯛꯄ ꯃꯇꯝꯗ ꯉꯁꯥꯏꯒꯤ ꯃꯈꯣꯏꯒꯤ ꯏꯃꯨꯡ ꯑꯁꯤꯗ ꯃꯤ ꯀꯌꯥ ꯑꯃ ꯌꯣꯝꯗꯨꯅ ꯂꯩꯔꯝꯕꯅꯤꯕ ꯆꯦꯟꯁꯤꯜꯂꯛꯑꯒ ꯌꯦꯡꯕꯗ ꯉꯁꯥꯏꯒꯤ ꯃꯥꯒꯤ ꯃꯄꯨꯔꯣꯏꯕ ꯃꯥꯒꯤ ꯅꯨꯄꯥꯗꯣ ꯁꯤꯗꯨꯅ ꯂꯩꯔꯝꯕꯅꯤꯕ ꯃꯗꯨ ꯎꯕꯗꯉꯁꯥꯏꯒꯤ ꯅꯨꯄꯤ ꯑꯗꯨꯅ ꯃꯅꯥꯛ ꯑꯗꯨꯗ ꯆꯦꯟꯁꯤꯜꯂꯒ ꯃꯥꯒꯤ ꯅꯨꯄꯥ ꯑꯗꯨꯗ ꯀꯧꯔ ꯀꯞꯄꯅꯤꯕ ꯑꯗꯨꯒ ꯀꯞꯂꯒ ꯃꯥꯅ ꯍꯥꯏꯕꯅꯤꯕ ꯅꯪꯅ ꯉꯁꯥꯏ ꯆꯥꯛ ꯊꯣꯡꯂꯣ ꯆꯥꯛ ꯂꯥꯝꯂꯦ ꯍꯥꯏꯕꯗꯣ ꯑꯩ ꯊꯣꯡꯉꯒꯦ ꯄꯤꯖꯔꯒꯦ ꯅꯪ ꯍꯧꯒꯠꯂꯣ ꯍꯥꯏꯅ ꯀꯞꯄꯅꯤꯕ ꯍꯦꯜꯂꯣ ꯒꯥꯏꯁ ꯑꯩꯈꯣꯏꯒꯤ ꯅꯨꯄꯤ ꯑꯃꯒꯤ ꯄꯨꯟꯁꯤꯗ ꯃꯥꯒꯤ ꯃꯄꯨꯔꯣꯏꯕꯒꯤ ꯀꯔꯤ ꯔꯣꯜꯅꯣ ꯃꯄꯨꯔꯣꯏꯕ ꯑꯁꯤꯅ ꯃꯥꯒꯤ ꯄꯨꯟꯁꯤꯗ ꯀꯔꯤ ꯉꯥꯛꯂꯒ ꯆꯜꯂꯤ ꯉꯁꯤꯒꯤ ꯋꯥꯔꯤ ꯑꯁꯤꯗ ꯈꯪꯃꯤꯟꯅꯁꯤ ꯂꯣꯏꯅꯅ ꯅꯧꯅ ꯌꯦꯡꯕꯤꯔꯤꯕ ꯃꯌꯥꯝꯅ ꯅꯨꯡꯁꯤꯕꯤꯗꯨꯅ ꯗꯥꯁꯅꯥꯏꯒꯤ ꯆꯦꯅꯦꯜ ꯑꯁꯤ ꯁꯕꯁꯀ꯭ꯔꯥꯏꯕ ꯇꯧꯕ ꯀꯥꯎꯕꯤꯔꯝꯒꯅꯨ ꯁꯕꯁꯀ꯭ꯔꯥꯏꯕꯀꯤ ꯕꯇꯟ ꯑꯗꯨ ꯐ꯭ꯔꯤ ꯑꯣꯏꯕꯅꯤ ꯀꯔꯤꯒꯨꯝꯕ ꯅꯈꯣꯏꯅ ꯁꯕꯁꯀ꯭ꯔꯥꯏꯕ ꯇꯧꯅꯤꯡꯗꯕ ꯊꯣꯛꯂꯒꯁꯨ ꯂꯥꯏꯔ ꯃꯆꯥꯅ ꯑꯃꯅꯤ ꯈꯜꯂꯒ ꯁꯕꯁꯀ꯭ꯔꯥꯏꯕꯀꯤ ꯕꯇꯟ ꯑꯗꯨ ꯅꯨꯡꯁꯤꯅ ꯀ꯭ꯂꯤꯛ ꯃꯆꯥ ꯑꯃꯇꯪ ꯇꯧꯕꯤꯔꯝꯃꯨ ꯑꯩꯈꯣꯏꯒꯤ ꯅꯨꯄꯤ ꯑꯃ ꯃꯥꯁꯤꯅ ꯑꯩꯅ ꯃꯃꯥꯡꯗꯁꯨ ꯍꯥꯏꯈꯤꯕꯗꯨꯅꯤ ꯃꯥꯅ ꯃꯄꯥꯟ ꯊꯣꯛꯈ꯭ꯔꯕ ꯃꯇꯨꯡꯗ ꯑꯩꯈꯣꯏꯒꯤ ꯅꯨꯄꯥꯁꯦ ꯍꯥꯏꯕꯗꯤ ꯁꯤꯗꯨꯅ ꯂꯩꯔꯝꯂꯦ ꯑꯗꯨꯒ ꯃꯥꯅ ꯀꯞꯂꯗꯨꯅ ꯈꯣꯠꯂꯗꯨꯅ ꯅꯪꯅ ꯉꯁꯥꯏ ꯆꯥꯛ ꯊꯣꯡꯉꯨ ꯍꯥꯏꯕꯗꯣ ꯑꯩ ꯆꯥꯛ ꯊꯣꯡꯂꯒꯦ ꯆꯥꯛ ꯄꯤꯖꯔꯒꯦ ꯅꯪ ꯍꯧꯒꯠꯂꯣ ꯍꯥꯏꯌꯦꯕ ꯉꯁꯥꯏꯒꯤ ꯑꯩꯈꯣꯏꯒꯤ ꯂꯨꯍꯣꯡ ꯈꯣꯡꯗꯣꯡꯂꯕ ꯇꯨꯡꯗ ꯃꯥꯒꯤ ꯃꯄꯨꯔꯣꯏꯕ ꯃꯥꯒꯤ ꯅꯨꯄꯥ ꯑꯁꯤꯒꯤ ꯔꯣꯜ ꯑꯁꯤ ꯀꯔꯤꯅꯣ ꯍꯥꯏꯕꯗ ꯀꯔꯤꯒꯨꯝꯕ ꯃꯇꯝꯗ ꯅꯪ ꯂꯨꯍꯣꯡ ꯈꯣꯡꯗꯣꯡꯂꯕ ꯇꯨꯡꯗ ꯀꯔꯤꯒꯨꯝꯕ ꯅꯪꯒꯤ ꯅꯨꯄꯥ ꯑꯁꯤꯅ ꯂꯩꯈꯤꯗ꯭ꯔꯕ ꯇꯨꯡꯗ ꯅꯪꯒꯤ ꯏꯃꯦꯖ ꯑꯁꯦ ꯇꯣꯉꯥꯜꯂꯛꯂꯒꯅꯤꯕ ꯅꯪꯒꯤ ꯅꯨꯄꯥ ꯑꯁꯤꯅ ꯂꯩꯔꯤ ꯐꯥꯎꯕꯗꯤ ꯅꯪ ꯕꯖꯥꯔꯗ ꯁꯣꯔꯣꯛꯇ ꯀꯣꯏꯔꯨꯆꯣꯕ ꯀꯅꯥ ꯑꯃꯠꯇꯅ ꯀꯔꯤꯁꯨ ꯍꯥꯏꯕ ꯉꯝꯂꯣꯏꯕ ꯅꯪꯒꯤ ꯅꯨꯄꯥ ꯑꯃ ꯂꯩꯔꯤ ꯍꯥꯏꯕꯒꯤ ꯅꯪ ꯕꯖꯥꯔꯗ ꯁꯣꯔꯣꯛꯇ ꯀꯔꯤꯒꯨꯝꯕ ꯃꯐꯝ ꯑꯃꯗ ꯆꯠꯄꯗꯁꯨ ꯅꯁꯥꯗ ꯊꯧꯅꯥ ꯑꯃꯗꯤ ꯌꯥꯎꯒꯅꯤꯕ नुपा है नुपा से फना फगेरा फटलोगेरा नंगी नुपा असिना लैरी फावबदी नंगी दि थौनानी नंगी पांगन्निबा नंगी नुपा असिना फना फट्रबसु करिगुंबा नंगी नुपा असिना लैखिद्रगा बतुंगदा लैकाई खुलबदा मियोय क्या अमना वा क्या अमा ngangnarakaniba अफाबा फट्टबा हाइबसि तोंगान थमग्रसिको नुपा असिगी रोल असे करिनो नुपा असिना अखोइगी नुपी अदुगी पुंसीदा कयामगी मतिक थौना हापि हाइबसे नुपा असी करिगी रोल पुई हाइबसे मसी खंगमिनसिबा नंगी नुपा अदुना लैखिद्रबा तुंगदा अखोइगी लान क्या अमा थोलखिगनी हाइबदी नंगी नुपा अदुना लैखिद्रबा तुंगदा इमुंग मनुंग दुदा लैहौरिबा मागी मनाव नुपा मयाम्बा लैरिबा मियोय सिंगदोना अखोइगी लम थुंग येनाबदा बुखंगदे अमा बुखंगदे मदुदैदो नंगोना पिनिंगलरोय अदुगा नंग पुंसी चुपा अदुदा लैबसु यादबनिना नंग नपामदा हल्लेसु खल्लसिबा नंग नपामदा हनख्रेसु खल्लसिबा नंगी नपाम अदुदा हंदुना लैखरबा मतुंगदा अखोइगी नंगी ननाव नुपा नयाम्बा अदुदा नंग हाइबदी मखोइगी मथक्ता मखोइगी कैनोदा चारा खोलदुना लैबदसु नंग पामलोइबा नंग नसागी करिगुम्बा खरा होनाजेन निंगनी नंग थबक तौनिंगनीबा अदुगा नंग अदुदा नखोइगी खुन अदुदा नंगी नपामदा हनखिबा थोगलगसु लैकाई खुलपना करि ngangnagani हाइबदा मागी नुपा अदु लैखिद्रबनी मासे हजिक लुखराबी ओइरबनी खोलबनी क्या अमा ngangnagani अदुगा नंगना करिगुम्बा अखोइगी बाजार सरोकता लंबीदा चटपा थोगलगसु मीना यंगहैदबा मिट्येंग अमदा येंगनीबा करिगुम्बा मतमदा करिगिदमक्ता येंगलिनो हाइबदा हजिकति नंगी नुपा अदु लैत्रेबा अखोइगी हैनदबा मिट्येंग येंगबा मियोय क्या अमा लैबा नंगी नुपा अदु लैत्रबनिना मखोइगी मथमोइदा खल्लिबा अस्मागी नुपा से लैत्रबनिना लैदना तोंगानबा वाखल अमा आइना हाइनिंगलिबसे नखोइ खंलो अखोइगी कारण ताबा मिट्येंगदा येंगबा मियोय क्या अमा लैगनीबा नंगी नुपा अदुना लैरि फावबददि कना अमतना नोंगना कारण ताबा मिट्येंगदा येंगबा ngamloiba aduga karigumba matamda nangna nangi nupa aduna laikhidraba tungda lambida sorokta kanagumba nangi khangnaba namanaba singga khangde thabakki maramda bu khangde ngahaktang leptuna wari sanabada aikogi atopa kanagumba amana ukhibada kari ngangna kani haibada
ꯃꯥꯒꯤ ꯅꯨꯄꯥꯁꯦ ꯂꯩꯈꯤꯗ꯭ꯔꯕꯅꯤꯅ ꯍꯧꯖꯤꯛ ꯅꯨꯄꯥ ꯐꯥꯔꯒ ꯋꯥꯔꯤ ꯁꯥꯟꯅꯔꯤꯕꯁꯦ ꯌꯦꯡꯉꯨ ꯍꯥꯏꯗꯨꯅ ꯂꯩꯀꯥꯏ ꯈꯨꯂꯛꯇ ꯃꯨꯔꯨꯡ ꯁꯣꯟꯅꯒꯅꯤꯕ ꯑꯩꯈꯣꯏꯒꯤ ꯊꯪꯅꯕꯗ ꯂꯩꯔꯤꯕ ꯑꯩꯈꯣꯏꯒꯤ ꯅꯨꯄꯤ ꯑꯩꯈꯣꯏꯒꯤ ꯃꯥꯒꯤ ꯅꯨꯄꯥ ꯂꯩꯈꯤꯗꯕꯤꯗꯣ ꯉꯁꯤ ꯂꯝꯕꯤꯗ ꯆꯠꯄꯗ ꯑꯩꯈꯣꯏꯒꯤ ꯁꯣꯔꯣꯛ ꯃꯄꯥꯟꯗ ꯂꯝꯕꯤ ꯃꯄꯥꯟꯗ ꯅꯨꯄꯥ ꯑꯃꯒ ꯋꯥꯔꯤ ꯁꯥꯟꯅꯗꯨꯅ ꯂꯩꯕ ꯎꯔꯝꯃꯤꯅꯦ ꯀꯔꯤꯒꯨꯝꯕ ꯃꯇꯝꯗ ꯑꯩꯈꯣꯏꯒꯤ ꯅꯪꯅ ꯊꯕꯛ ꯇꯧꯔꯦꯁꯨ ꯈꯜꯂꯁꯤꯕ ꯊꯕꯛ ꯇꯧꯔꯒ ꯃꯇꯨꯡꯗꯁꯨ ꯑꯩꯈꯣꯏꯒꯤ ꯅꯪꯒꯤ ꯊꯕꯛ ꯇꯧꯃꯤꯟꯅꯔꯤꯕ ꯃꯐꯝ ꯑꯗꯨꯗ ꯇꯤꯟꯅꯔꯤꯕ ꯅꯪ ꯅꯃꯥꯟꯅꯕꯁꯤꯡꯗꯨꯒ ꯂꯣꯏꯅꯕ ꯊꯣꯛꯂꯒꯁꯨ ꯃꯤꯅ ꯑꯗꯨꯝ ꯃꯨꯔꯨꯡ ꯁꯣꯟꯅꯒꯅꯤꯕ ꯅꯨꯄꯥ ꯑꯃꯒ ꯅꯪ ꯋꯥꯔꯤ ꯁꯥꯟꯅꯕ ꯌꯥꯔꯣꯏ ꯃꯤꯁꯤꯡꯁꯤꯅ ꯋꯥꯀꯥꯏ ꯁꯟꯗꯣꯛꯇꯒꯤ ꯑꯣꯛꯇꯕꯤꯅꯤ ꯅꯨꯄꯥꯒ ꯋꯥꯔꯤ ꯁꯥꯟꯅꯔꯦ ꯃꯄꯨꯔꯣꯏꯕ ꯂꯩꯇ꯭ꯔꯕꯅꯤꯅ ꯊꯤꯡꯅꯤꯡꯉꯥꯏ ꯂꯩꯇ꯭ꯔꯕꯅꯤꯅ ꯅꯨꯄꯥ ꯀꯌꯥꯒ ꯋꯥꯔꯤ ꯁꯥꯟꯅꯗꯨꯅ ꯂꯩꯔꯤ ꯃꯁꯤꯒꯨꯝꯕ ꯋꯥꯔꯤ ꯋꯥꯉꯥꯡ ꯀꯌꯥ ꯑꯃ ꯇꯥꯔꯒ ꯅꯁꯥꯗꯁꯨ ꯁꯥꯎꯅꯤꯡꯒꯅꯤꯕ ꯃꯔꯝ ꯑꯁꯤꯅ ꯅꯨꯄꯥ ꯑꯃ ꯅꯪꯒꯤ ꯄꯨꯟꯁꯤꯗ ꯂꯩꯕ ꯅꯪꯒꯤ ꯅꯄꯨꯔꯣꯏꯕ ꯑꯁꯦ ꯐꯅ ꯐꯠꯇ꯭ꯔꯕꯁꯨ ꯃꯥꯅ ꯂꯩꯔꯤ ꯐꯥꯎꯕꯗ ꯅꯪꯒꯤ ꯄꯨꯟꯁꯤꯗ ꯅꯪꯉꯣꯟꯗ ꯀꯌꯥꯝꯒꯤ ꯃꯇꯤꯛ ꯄꯥꯡꯒꯜ ꯍꯥꯞꯄꯤ ꯅꯪꯒꯤ ꯅꯨꯄꯥ ꯑꯁꯤꯅ ꯅꯪꯒꯤ ꯀꯔꯤꯅꯣ ꯍꯥꯏꯕꯁꯤ ꯃꯁꯤꯗ ꯈꯪꯕꯤꯌꯨ ꯅꯪꯒꯤ ꯅꯨꯄꯥꯐꯅ ꯐꯠꯇ꯭ꯔꯒꯁꯨ ꯃꯗꯨ ꯑꯐꯕ ꯂꯝꯕꯤꯗ ꯄꯨꯔꯛꯄ ꯍꯥꯏꯕꯗꯨꯗꯤ ꯅꯪꯒꯤ ꯅꯊꯧꯗꯥꯡꯅꯤꯀꯣ ꯑꯐꯕ ꯑꯣꯏꯈꯤꯕꯅ ꯑꯐꯕꯅꯤ ꯐꯠꯇꯕ ꯑꯣꯏꯈꯤꯕꯅ ꯐꯠꯇꯕꯅꯤ ꯑꯗꯨꯕꯨ ꯐꯔꯕꯁꯨ ꯐꯠꯇ꯭ꯔꯕꯁꯨ ꯅꯪꯒꯤ ꯅꯨꯄꯥꯅ ꯂꯩꯔꯤ ꯐꯥꯎꯕꯗꯗꯤ ꯀꯅꯥ ꯑꯃꯠꯇꯅ ꯅꯪꯉꯣꯟꯗ ꯃꯤꯠꯌꯦꯡ ꯀꯥꯔꯟ ꯇꯥꯗꯨꯅ ꯌꯦꯡꯕ ꯉꯝꯂꯣꯏꯕ ꯅꯪꯒꯤ ꯅꯨꯄꯥ ꯑꯗꯨ ꯂꯩꯔꯤꯕ ꯀꯧꯕꯅꯤꯅ ꯅꯪꯒꯤ ꯅꯨꯄꯥ ꯑꯗꯨꯅ ꯍꯦꯛ ꯂꯩꯈꯤꯗꯕ ꯃꯇꯝ ꯑꯗꯨꯗꯒꯤ ꯂꯩꯀꯥꯏ ꯈꯨꯂꯛꯅ ꯉꯥꯡꯅꯕ ꯍꯧꯔꯒꯅꯤ ꯅꯨꯄꯥ ꯑꯃꯒ ꯋꯥꯔꯤ ꯁꯥꯟꯅꯕ ꯌꯥꯔꯣꯏ ꯑꯩꯈꯣꯏꯒꯤ ꯂꯝꯕꯤꯗ ꯁꯣꯔꯣꯛꯇ ꯅꯨꯄꯥ ꯑꯃꯒ ꯋꯥꯔꯤ ꯁꯥꯟꯅꯍꯧꯏ ꯍꯥꯏꯒꯅꯤ ꯂꯝ ꯅꯨꯡꯗ ꯈꯥꯏꯅꯕ ꯈꯣꯠꯅꯕꯒꯤ ꯂꯥꯛꯀꯅꯤ ꯅꯪꯒꯤ ꯅꯌꯥꯝꯕ ꯅꯅꯥꯎꯅꯨꯄꯥꯒꯤ ꯃꯌꯨꯝꯗ ꯀꯌꯥꯅꯤ ꯅꯪ ꯆꯥꯅ ꯅꯌꯥꯝꯕ ꯅꯅꯥꯎꯅꯨꯄꯥꯁꯤꯡꯒꯤ ꯃꯊꯛꯇ ꯀꯌꯥꯅꯤ ꯇꯣꯡꯗꯨꯅ ꯅꯪ ꯐꯝꯗꯨꯅ ꯂꯩꯒꯅꯤ ꯅꯁꯥꯒꯤꯁꯨ ꯇꯣꯉꯥꯟꯕ ꯋꯥꯈꯜ ꯑꯃ ꯂꯥꯛꯀꯅꯤ ꯊꯕꯛ ꯇꯧꯅꯤꯡꯉꯛꯀꯅꯤ ꯊꯕꯛ ꯇꯧꯔꯦ ꯃꯤꯌꯥꯝꯅ ꯋꯥꯀꯥꯏ ꯁꯨꯅꯒꯅꯤ ꯊꯦꯡꯅ ꯍꯟꯖꯜꯂꯛꯑꯦ ꯃꯤꯅ ꯉꯥꯡꯅꯒꯅꯤ ꯅꯨꯃꯤꯗꯥꯡ ꯊꯣꯛꯄ ꯌꯥꯔꯣꯏ ꯃꯁꯤꯒꯨꯝꯕ ꯀꯌꯥ ꯑꯃ ꯂꯩꯕ ꯃꯔꯝ ꯑꯁꯤꯅ ꯅꯨꯄꯥ ꯍꯥꯏꯕ ꯅꯨꯄꯥꯁꯦ ꯐꯅ ꯐꯔꯕꯁꯨ ꯐꯠꯇ꯭ꯔꯕꯁꯨ ꯑꯂꯣꯏꯕꯗ ꯑꯩꯅ ꯍꯥꯏꯔꯤꯕꯁꯤꯅꯤꯕ ꯐꯠꯇ꯭ꯔꯒꯗꯤ ꯑꯐꯕ ꯂꯝꯕꯤꯗ ꯄꯨꯔꯛꯄ ꯍꯥꯏꯕꯗꯨ ꯅꯪꯒꯤ ꯅꯊꯧꯗꯥꯡꯅꯤ ꯑꯗꯨꯒ ꯀꯔꯤꯒꯨꯝꯕ ꯃꯁꯤꯅ ꯂꯩꯈꯤꯗ꯭ꯔꯕ ꯇꯨꯡꯗ ꯍꯧꯖꯤꯛ ꯃꯇꯝꯗ ꯂꯩꯇꯕ ꯅꯠꯇꯦ ꯅꯨꯄꯥꯗꯒꯤ ꯅꯨꯄꯤꯅ ꯉꯝꯕ ꯅꯨꯄꯥꯁꯨ ꯂꯩꯕ ꯊꯤꯅ ꯇꯧꯕꯤꯕ ꯈꯪꯗꯦ ꯑꯃꯕꯨ ꯇꯧꯕꯤꯕ ꯈꯪꯗꯦ ꯑꯗꯨꯃꯛꯄꯨ ꯅꯪꯒꯤ ꯅꯨꯄꯥꯁꯤꯗꯤ ꯅꯪꯒꯤ ꯁꯦꯡꯅ ꯍꯥꯏꯔꯒꯗꯤ ꯅꯪꯒꯤ ꯏज्ꯖꯠꯅꯤ ꯅꯪꯒꯤ ꯄꯥꯡꯒꯜꯅꯤꯕ ꯃꯥꯅ ꯍꯦꯛ ꯂꯩꯈꯤꯗꯕꯗ ꯅꯨꯄꯥ ꯑꯁꯤꯒꯤ ꯃꯒꯨꯟ ꯑꯩꯈꯣꯏꯅ ꯁꯛ ꯈꯪꯕ ꯉꯝꯒꯅꯤꯕ ꯁꯣ ꯒꯥꯏꯁ ꯊꯦꯡꯛ ꯌꯨ ꯁꯣ ꯃꯆ ꯌꯦꯡꯕꯤꯔꯤꯕ ꯃꯌꯥꯝꯅ ꯑꯩ ꯑꯂꯣꯏꯕꯗꯁꯨ ꯍꯥꯏꯖꯒꯦ ꯅꯨꯡꯁꯤꯕꯤꯗꯨꯅ ꯗꯥꯁꯅꯥ ꯑꯩꯒꯤ ꯆꯦꯅꯦꯜ ꯑꯁꯤ ꯁꯕꯁꯀ꯭ꯔꯥꯏꯕ ꯇꯧꯕ ꯀꯥꯎꯕꯤꯔꯝꯒꯅꯨ ꯁꯕꯁꯀ꯭ꯔꯥꯏꯕꯀꯤ ꯕꯇꯟ ꯑꯗꯨ ꯅꯈꯣꯏꯒꯤ ꯑꯣꯏꯅꯗꯤ ꯐ꯭ꯔꯤ ꯑꯣꯏꯕꯅꯤ ꯅꯈꯣꯏꯒꯤ ꯁꯕꯁꯀ꯭ꯔꯥꯏꯕ ꯑꯃꯃꯝꯅ ꯑꯩꯒꯤ ꯄꯨꯟꯁꯤꯗ ꯑꯍꯣꯡꯕ ꯀꯌా ꯑꯃ ꯄꯨꯕꯤꯔꯛꯀꯅꯤ ꯃꯊꯪꯗꯁꯨ ꯃꯁꯤꯒꯨꯝꯕ ꯋꯥꯔꯤ ꯀꯌా ꯑꯃ ꯄꯨꯗꯨꯅ ꯂꯥꯛꯄ ꯉꯝꯕ ꯑꯣꯏꯖꯔꯒꯦ ꯊꯦꯡꯅꯔꯁꯤ ꯑꯩꯒꯤ ꯃꯊꯪꯒꯤ ꯚꯤꯗꯤꯑꯣꯗ ꯃꯇꯝ ꯑꯗꯨ ꯐꯥꯎꯕꯒꯤꯗꯃꯛꯇ ꯀꯥꯏꯅꯔꯁꯤ ꯕꯥꯏ ꯕꯥꯏ